ꯃꯌꯥꯝꯕꯨ ꯑꯍꯥꯟꯕꯃꯛꯇꯗ ꯆꯦꯅꯦꯜ ꯑꯁꯤꯒꯤ ꯃꯥꯏꯀꯩꯗꯒꯤ ꯇꯔꯥꯝꯅ ꯑꯣꯛꯆꯕꯒ ꯂꯣꯏꯅꯅ ꯄꯥꯟꯊꯣꯏ ꯃꯉꯥꯡꯅ ꯏꯀꯣꯛꯅꯣꯅ ꯈꯨꯔꯨꯝꯖꯔꯤ꯫ ꯉꯁꯤꯁꯨ ꯃꯍꯧꯁꯥꯒꯨꯝꯅ ꯃꯌꯥꯝꯒꯤꯗꯃꯛꯇ ꯅꯨꯡꯉꯥꯏꯔꯕ ꯋꯥꯔꯤ ꯑꯃ ꯄꯨꯗꯨꯅ ꯂꯥꯛꯆꯔꯦ꯫ ꯋꯥꯔꯤ ꯑꯁꯤꯕꯨ ꯊꯥꯕꯤꯔꯛꯄꯅ ꯀꯕꯤꯇꯥ ꯍꯧꯕꯤꯖꯝ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ꯫ ꯃꯌꯥꯝ ꯄꯨꯟꯅ ꯇꯥꯃꯤꯟꯅꯔꯁꯤ꯫ ꯊꯕꯥ ꯂꯨꯈ꯭ꯔꯥꯕꯤ ꯑꯃꯅꯤ꯫ ꯃꯆꯥꯅꯨꯄꯥ ꯑꯅꯤ ꯂꯩ, ꯅꯤꯡꯉꯣꯜ ꯑꯃꯒ ꯃꯆꯥꯅꯨꯄꯥ ꯑꯍꯟ ꯇꯣꯝꯊꯤꯟ, ꯃꯆꯥꯅꯨꯄꯥ ꯑꯇꯣꯝꯕ ꯊꯧꯖꯥꯜ꯫ ꯃꯆꯥꯁꯤꯡ ꯃꯌꯨꯝ ꯃꯀꯩ ꯂꯣꯏꯅ ꯄꯥꯟꯅꯔꯦ꯫ ꯃꯁꯨ ꯐꯥꯎꯕ ꯐꯪꯂꯦ, ꯃꯁꯨ ꯂꯥꯡꯉꯣꯟꯕ ꯄꯨꯡꯀꯛ ꯆꯥꯎꯖꯔꯦ꯫ ꯃꯆꯥꯅꯨꯄꯥ ꯑꯍꯟꯗꯤ ꯊꯣꯏꯗꯣꯛꯅ ꯁꯦꯜ ꯌꯥꯝꯅ ꯊꯣꯛꯄ ꯊꯕꯛ ꯇꯧꯍꯧꯗꯦ, ꯁꯤꯟꯃꯤꯅꯤ꯫ ꯃꯆꯥꯅꯨꯄꯥ ꯑꯇꯣꯝꯕ ꯊꯧꯖꯥꯜꯗꯤ ꯁꯔꯀꯥꯔꯒꯤ ꯊꯕꯛ ꯃꯆꯥ ꯑꯃ ꯇꯧꯖꯩ, ꯑꯗꯨꯒ ꯃꯥꯒꯤ ꯅꯨꯄꯤ ꯏꯕꯦꯆꯥꯁꯨ ꯑꯣꯖꯥ ꯃꯆꯥ ꯑꯃ ꯑꯣꯏ꯫ ꯇꯣꯝꯊꯤꯟꯒꯤ ꯅꯨꯄꯤ ꯒꯪꯒꯥꯗꯤ ꯌꯨꯝꯗ ꯂꯩꯅ ꯂꯩꯅ ꯇꯧꯕ ꯌꯥꯕ ꯐꯤꯁꯥ ꯂꯣꯟꯁꯥ ꯇꯧꯗꯨꯅ ꯂꯩꯖꯩ꯫ ꯊꯕꯥꯅ ꯍꯥꯏ ꯍꯥꯏ, ꯅꯣꯏꯕꯨ ꯍꯧꯒꯠꯅꯗ꯭ꯔꯤꯕ꯭ꯔꯣ? ꯏꯃꯥꯗꯤ ꯀꯩꯊꯦꯜꯗꯩꯕꯨ ꯀꯨꯝꯂꯛꯏꯅꯦ꯫ ꯏꯁ, ꯄꯣꯠ ꯆꯩꯒꯁꯦ ꯂꯧꯁꯤꯜꯂꯨ ꯂꯥꯎꯁꯦ꯫ ꯏꯃꯥ ꯏꯄꯦꯝꯃ, ꯍꯧꯖꯤꯛ ꯃꯇꯝꯒꯤ ꯄꯣꯠꯇꯥꯡ ꯆꯩꯇꯥꯡꯁꯤꯗꯤ ꯑꯉꯛꯄꯅꯤꯀꯣ꯫ ꯁꯦꯜꯒ ꯊꯣꯛꯇ꯭ꯔꯕꯗꯤꯅꯦ ꯍꯤꯡꯕꯗꯣ ꯑꯣꯟꯊꯣꯛꯅ ꯋꯥꯗꯧꯔꯤꯀꯣ꯫ ꯏꯁ, ꯍꯪꯒꯥꯝꯗꯨꯕꯨ ꯃꯄꯨꯟꯗ 90ꯅꯤꯒ ꯍꯥꯏꯅꯦ꯫ ꯃꯥꯏ ꯏꯁꯤꯡ ꯏꯆꯥꯎꯒꯨꯝꯕꯅꯤ ꯄꯣꯠꯀꯤ ꯃꯃꯜꯁꯦ꯫ ꯒꯪꯒꯥꯅ ꯇꯥꯔꯤ ꯏꯃꯥ, ꯀꯩꯁꯤ ꯃꯧꯒꯤ ꯏꯃꯥ ꯊꯛꯅꯕ ꯑꯣꯟꯊꯣꯛꯅ ꯌꯥꯝꯈ꯭ꯔꯦ ꯏꯃꯥꯒꯤ ꯏꯟꯖꯥꯡꯁꯤ꯫ ꯆꯠꯂꯤꯉꯩꯗ ꯂꯩꯁꯤꯜꯂꯛꯑꯕꯅꯤ꯫ ꯃꯆꯤꯠ ꯂꯩꯅꯗꯧ ꯁꯔꯨꯛꯇꯤ ꯍꯥꯏꯗꯅ꯫ ꯆꯥꯔꯤꯕ ꯃꯤꯗꯤ ꯌꯥꯝꯃꯤꯗꯣ, ꯁꯦꯜ ꯊꯣꯛꯄꯅ ꯌꯥꯝꯕ ꯅꯠꯇꯦꯗꯣ꯫ ꯅꯅꯥꯎ ꯅꯨꯄꯥꯗꯩ ꯁꯦꯜ ꯂꯧꯔꯒ ꯂꯩꯔꯨꯔꯤꯅꯤ꯫ ꯃꯧ ꯑꯇꯣꯝꯕꯤꯗꯤ ꯃꯥꯕꯨ ꯊꯕꯛ ꯆꯠꯂꯣꯏ ꯍꯥꯏꯕ꯭ꯔꯣ? ꯃꯥꯕꯨ ꯎꯗꯦ, ꯍꯧꯒꯠꯈ꯭ꯔꯕ꯭ꯔꯅꯦ? ꯏꯅꯥꯎꯗꯣ ꯍꯧꯒꯠꯇ꯭ꯔꯤ ꯃꯥꯜꯂꯦ ꯏꯃꯥ꯫ ꯏꯃꯥ, ꯑꯩ ꯆꯥ ꯁꯦꯝꯖꯔꯛꯀꯦ꯫ ꯌꯥꯔꯦ ꯁꯦꯝꯃꯨꯔꯅꯨ꯫ ꯅꯅꯥꯎ ꯅꯨꯄꯤ ꯆꯠꯄ ꯅꯪꯅꯅꯕ ꯆꯥꯛꯇꯣ ꯑꯗꯨꯝ ꯊꯣꯡꯗꯣꯛꯎ꯫ ꯑꯩꯗꯤ ꯀꯩꯊꯦꯜꯗ ꯊꯛꯂꯛꯑꯦ꯫ ꯍꯣꯏ ꯏꯃꯥ꯫ ꯒꯪꯒꯥ ꯃꯕꯨꯛ ꯃꯔꯥ ꯇꯞꯄꯤ ꯃꯃꯧꯅꯤ꯫ ꯃꯅꯦꯝꯅ ꯃꯉꯣꯟꯗ ꯌꯦꯡꯂꯤꯕ ꯃꯤꯠꯌꯦꯡ, ꯊꯝꯂꯤꯕ ꯈꯦꯠꯅꯕ ꯃꯍꯥꯛꯁꯨ ꯈꯪꯗꯕ ꯅꯠꯇꯦ, ꯑꯗꯨꯕꯨ ꯄꯦꯟꯊꯣꯛꯄꯅ ꯃꯁꯔꯨꯛ ꯑꯣꯏꯔꯛꯈꯤ꯫ ꯑꯗꯨꯅ ꯏꯃꯨꯡ ꯑꯗꯨ ꯅꯣꯡꯃꯇ ꯈꯠꯅ ꯆꯩꯅ ꯌꯥꯎꯗꯅ ꯂꯩꯔꯝꯃꯤ꯫ ꯒꯪꯒꯥ ꯆꯪꯈ꯭ꯔꯕꯗ ꯊꯕꯥꯅ ꯄꯦꯠꯊ ꯁꯥꯟꯅꯔꯗꯅ ꯑꯩꯗꯤꯅꯦ ꯌꯦꯡꯖꯟꯈꯤꯗ꯭ꯔꯦ, ꯄꯥꯝꯈꯤꯗ꯭ꯔꯦ꯫ ꯊꯋꯥꯏꯅ ꯇꯥꯖꯕꯤ ꯃꯧ ꯍꯥꯏꯕꯗꯨ ꯑꯣꯏꯗꯦ꯫ ꯃꯄꯥꯟ ꯏꯄꯥꯟ ꯊꯣꯛꯄꯤ, ꯁꯦꯜ ꯊꯣꯛꯄꯤ, ꯃꯤꯅ ꯏꯖꯠ ꯁꯟꯃꯥꯟ ꯇꯧꯅꯕꯤ ꯏꯃꯧ ꯑꯇꯣꯝꯕꯤꯁꯤꯗꯤꯅꯦ ꯈꯣꯏꯗꯥꯖꯈ꯭ꯔꯦ ꯑꯣꯟꯊꯣꯛꯅ꯫ ꯑꯗꯨꯕꯨꯗꯤ ꯏꯆꯥ ꯑꯇꯣꯝꯕ ꯁꯦꯜ ꯊꯣꯛꯄ ꯊꯕꯛ ꯇꯧꯕꯅ ꯊꯤꯔꯛꯄ ꯏꯃꯧꯅꯤꯗꯅ꯫ ꯇꯣꯝꯊꯤꯟꯅ ꯏꯃꯥ, ꯀꯔꯤꯅꯣ ꯃꯥꯡꯒꯣꯜꯗꯨꯗ ꯐꯝꯂꯒ ꯅꯇꯣꯝꯇ ꯃꯨꯔꯨꯝ ꯁꯣꯔꯤꯗꯨꯕꯣ? ꯉꯥꯎꯗꯧꯔꯕꯣ ꯏꯃꯥꯕꯣ? ꯑꯩꯕꯣ ꯆꯠꯊꯣꯛꯎꯗ꯫ ꯏꯁ, ꯑꯩꯕꯨ ꯉꯥꯎꯗꯧꯔꯕ꯭ꯔꯥ ꯀꯥꯏꯅ ꯉꯥꯎꯖꯗꯦ ꯑꯩꯈꯣꯏ꯫ ꯅꯅꯥꯎ ꯅꯨꯄꯥꯒꯤ ꯍꯟꯗꯛ ꯁꯦꯜ ꯈꯔ ꯐꯪꯗꯧ ꯂꯩꯌꯦꯅ ꯅꯍꯥꯟ ꯍꯥꯏꯐꯦꯠ ꯍꯥꯏꯔꯝꯃꯤ꯫ ꯑꯗꯨꯒꯤ ꯁꯦꯜꯗꯣ ꯂꯧ ꯑꯃ ꯂꯩꯁꯤꯜꯂꯧꯁꯤꯔꯥꯅ ꯈꯜꯂꯝꯂꯤꯕꯅꯤ꯫ ꯅꯪꯅꯅꯦ ꯑꯩꯒꯤ ꯋꯥꯈꯜꯒꯁꯦ ꯂꯣꯏꯅ ꯍꯦꯛ ꯊꯨꯒꯥꯏꯔꯦ꯫ ꯍꯩꯃꯥ, ꯑꯗꯨꯗꯤ ꯌꯥꯝ ꯐꯩꯅꯦ꯫ ꯃꯇꯥꯡ ꯆꯥꯔꯤꯉꯩꯗ ꯂꯩꯁꯤꯟꯍꯧꯒꯗꯕꯅꯤ꯫ ꯑꯗꯨꯕꯨ ꯂꯧꯕꯨ ꯌꯣꯟꯅꯤꯒ ꯇꯥꯕ꯭ꯔꯣ? ꯑꯗꯨꯕꯨꯗꯤ ꯀꯣꯛꯊꯣꯡ ꯑꯃ ꯂꯩꯗ, ꯁꯦꯜꯗꯨꯒꯤ ꯋꯥꯅꯤ꯫ ꯅꯪꯁꯨ ꯁꯦꯜꯗꯨ ꯌꯥꯝ ꯇꯥꯜꯂꯨ, ꯁꯨꯃꯥꯏꯅ ꯂꯩꯕ ꯉꯝꯅꯕ꯫ ꯍꯣ, ꯅꯆꯥꯗꯤ ꯌꯥꯖꯔꯦ ꯏꯃꯥ꯫ ꯏꯃꯥ ꯄꯥꯕꯨꯡꯅ ꯊꯝꯕꯤꯔꯝꯂꯤꯕ ꯈꯔꯁꯤꯅ ꯄꯦꯟꯖꯔꯦ꯫ ꯃꯁꯤꯗꯤ ꯅꯨꯄꯤ ꯐꯪꯉꯦ, ꯐꯤ ꯁꯥꯅꯤꯡꯂꯒ ꯁꯥꯏ, ꯁꯥꯅꯤꯡꯗ꯭ꯔꯒ ꯇꯣꯛꯏ꯫ ꯅꯪ ꯐꯪꯉꯦ, ꯁꯨꯅꯤꯡꯂꯒ ꯁꯨꯏ, ꯁꯨꯅꯤꯡꯗ꯭ꯔꯒ ꯁꯨꯗꯦꯕ꯫ ꯑꯗꯨꯅꯗꯤ ꯅꯆꯥ ꯁꯦꯝꯕ ꯉꯝꯕꯒꯤ ꯋꯥ ꯂꯩꯇꯦꯀꯣ꯫ ꯏꯃꯥ, ꯊꯕꯛꯇꯤ ꯍꯥꯏꯔꯛꯇꯅ ꯂꯩꯇꯅ ꯄꯪꯁꯨꯗ ꯁꯨꯕ ꯌꯥꯕ ꯅꯠꯇꯦꯃꯤ꯫ ꯅꯆꯥꯅ ꯇꯪ ꯇꯥꯕ ꯊꯕꯛ ꯑꯃ ꯄꯥꯏꯕ ꯅꯠꯇꯕꯅꯤꯅ ꯊꯕꯛ ꯂꯥꯛꯑꯒ ꯁꯨꯕ ꯆꯠꯄꯩ ꯋꯥꯅꯤ꯫ ꯑꯗꯨꯒ ꯅꯃꯧꯁꯨꯅꯦ ꯌꯦꯡꯉꯨ, ꯏꯃꯨꯡꯒꯤ ꯊꯕꯛꯁꯤꯡꯗꯤ ꯃꯥꯅ ꯅꯣꯡꯉꯥꯟꯕ ꯅꯨꯃꯤꯠ ꯍꯦꯛ ꯇꯥꯕ ꯐꯥꯎꯕ ꯇꯧꯗꯨꯅ ꯂꯩꯔꯤ꯫ ꯉꯥꯏꯍꯥꯛ ꯁꯪꯕꯗ ꯄꯣꯊꯥꯕꯒꯤ ꯃꯍꯨꯠ ꯐꯤ ꯁꯥꯗꯨꯅ, ꯗꯨꯛ ꯁꯥꯗꯨꯅ, ꯍꯩ ꯔꯥ ꯁꯦꯝ ꯁꯥꯗꯨꯅ ꯌꯣꯟꯗꯨꯅ ꯍꯣꯠꯅꯖꯔꯤꯁꯦ꯫ ꯊꯕꯛ ꯌꯥꯝꯂꯕꯅꯤꯅ ꯃꯥꯏꯄꯨꯅꯅ ꯐꯤ ꯁꯥꯕꯗꯣ ꯉꯝꯗ ꯇꯧꯔꯤꯅꯤ꯫ ꯏꯃꯥꯅ ꯋꯥꯁꯦ ꯄꯪꯉꯥꯡꯗ ꯉꯥꯡꯉꯤ꯫ ꯏꯁ, ꯀꯔꯤꯗ ꯋꯥꯗꯅ? ꯆꯥꯛ ꯆꯔꯥ ꯑꯅꯤꯈꯛ ꯊꯣꯡꯕꯁꯦ ꯑꯩꯈꯣꯏꯁꯨ ꯂꯣꯏ ꯇꯧꯔꯛꯏ ꯉꯥꯛꯇꯅꯤ꯫ ꯌꯥꯔꯦ, ꯅꯪꯅ ꯆꯠꯀꯗꯕ ꯊꯕꯛꯇꯣ ꯆꯠꯂꯨꯔꯣ꯫ ꯑꯌꯨꯛꯁꯤꯗꯅꯦ ꯋꯥ ꯀꯟꯅ ꯉꯥꯡꯅꯕ ꯄꯥꯝꯗꯦꯀꯣ ꯑꯩ꯫ ꯍꯣꯏ, ꯆꯠꯂꯨꯔꯒꯦ ꯑꯩꯁꯨ꯫ ꯁꯦ, ꯃꯅꯝ ꯅꯝꯕꯤꯔꯣ ꯁꯤꯃ꯫ ꯍꯩ, ꯏꯪꯊꯤꯖꯅ ꯆꯠꯂꯨꯀꯣ꯫ ꯑꯁꯨꯝꯅ ꯇꯣꯝꯊꯤꯟ ꯆꯠꯈꯤ꯫ ꯏꯕꯦꯆꯥꯅ ꯏꯆꯦ, ꯆꯥꯛꯇꯨꯕꯨ ꯂꯣꯏꯗ꯭ꯔꯤꯕꯣ? ꯑꯩꯈꯣꯏ ꯊꯦꯡꯈ꯭ꯔꯦ ꯇꯧꯔꯤꯁꯦ꯫ ꯂꯣꯏꯔꯗꯤ ꯈꯤꯇ ꯊꯤꯕꯤꯔꯛꯑꯣ, ꯈꯔ ꯆꯥꯔꯒ ꯆꯠꯈ꯭ꯔꯒꯦ꯫ ꯍꯩꯃꯥ, ꯂꯣꯏꯔꯦ ꯏꯅꯥꯎ, ꯂꯥꯛꯑꯣ, ꯆꯥꯔꯣ ꯂꯥꯛꯑꯣ꯫ ꯏꯅꯥꯎ, ꯇꯣꯝꯊꯤꯟꯗꯤ ꯆꯥꯔꯒ ꯊꯣꯛꯈꯤꯗ ꯉꯥꯏꯔꯤꯕꯅꯤ꯫ ꯅꯪ ꯆꯪꯂꯛꯇꯦ ꯍꯥꯏꯔꯝꯃꯤꯅꯤ꯫ ꯁꯦ, ꯆꯥꯔꯣ꯫ ꯌꯥꯝ ꯍꯥꯎꯋꯤ ꯏꯆꯦꯒꯤ ꯏꯟꯖꯥꯡꯁꯦ꯫ ꯍꯥꯎꯔꯦꯍꯦ꯫ ꯏꯆꯦ, ꯑꯩ ꯈꯔ ꯊꯦꯡꯈ꯭ರೆ, ꯀꯣꯟꯁꯦ ꯑꯩ ꯐꯦꯡꯂꯝꯗ꯭ꯔꯦꯀꯣ ꯏꯆꯦ꯫ ꯌꯥꯔꯦ ꯑꯗꯨꯒꯤꯗꯤ, ꯏꯆꯦ ꯇꯧꯍꯧꯔꯒꯦ꯫
ꯅꯪꯒꯤ ꯆꯠꯀꯗꯕꯗꯣ ꯆꯠꯆꯔꯨꯔꯣ ꯊꯦꯡꯈꯤꯅꯤ ꯅꯈꯨꯠ ꯍꯥꯝꯗꯣꯛꯆꯔꯨꯔꯣꯁꯨ ꯍꯣꯏ ꯏꯆꯦ ꯑꯩꯈꯣꯏ ꯏꯆꯦꯗꯤ ꯐꯕꯅꯤꯗ ꯑꯗꯨ ꯏꯆꯦ ꯍꯣꯔꯦꯟ ꯑꯩ ꯍꯜꯂꯛꯄꯗ ꯕꯣꯔꯥ ꯁꯤꯡꯖꯨ ꯂꯩꯔꯛꯀꯦ ꯍꯣꯏ ꯍꯣꯏ ꯂꯩꯔꯛꯑꯣ ꯑꯁꯨꯝꯅ ꯃꯁꯥ ꯃꯁꯥꯒꯤ ꯃꯊꯧ ꯂꯣꯏꯅ ꯆꯠꯅꯈꯤ ꯒꯪꯒꯥ ꯏꯃꯨꯡꯒꯤ ꯆꯥꯛꯈꯨꯝꯒꯤ ꯃꯀꯨꯞ ꯃꯇꯥ ꯂꯣꯏꯁꯤꯟꯗꯨꯅ ꯃꯥꯁꯨ ꯃꯥꯒꯤ ꯃꯊꯧ ꯇꯧꯖꯔꯤ ꯉꯁꯤꯗꯤ ꯗꯨꯛ ꯁꯥꯒꯦ ꯍꯥꯏꯗꯨꯅ ꯗꯨꯛ ꯁꯥꯔꯤ ꯁꯪꯒꯣꯏ ꯃꯆꯤ ꯑꯃꯗ ꯗꯨꯛꯁꯦ ꯈꯔ ꯌꯥꯝꯅ ꯁꯥꯔꯒ ꯂꯩꯔꯕꯅꯤꯅ ꯌꯣꯟꯕ ꯌꯥꯔꯅꯤ ꯁꯦꯟ ꯃꯆꯤꯠ ꯃꯆꯤꯠ ꯇꯧꯗꯣꯏ ꯁꯔꯨꯛꯄꯨꯗꯤ ꯄꯨꯂꯞ ꯊꯥꯕꯁꯤꯅ ꯐꯔꯦꯗ ꯑꯗꯨꯒ ꯑꯋꯥꯠ ꯑꯄꯥ ꯈꯔꯁꯨ ꯂꯩꯅꯕ 이봉어 ꯃꯆꯥꯗꯨꯅ ꯀꯗꯣꯝꯗ ꯆꯠꯈ꯭ꯔꯕꯖꯥꯠꯅꯣ ꯑꯍꯣ 이봉어 ꯃꯆꯥ 이봉어 ꯃꯆꯥ ꯀꯗꯣꯝꯗ ꯂꯩꯒꯦ ꯅꯪꯕꯣ 이마 ꯀꯩ ꯍꯥꯏꯒꯦ ꯑꯩ ꯁꯤꯗ ꯕꯨꯕꯣꯛꯀꯤ ꯃꯅꯥꯛꯇ ꯂꯩꯔꯨꯕꯅꯦ ꯑꯗꯨꯒ ꯕꯨꯕꯣꯛꯅ ꯇꯥꯜꯂꯛꯏꯕ ꯅꯃꯥꯒꯤ ꯃꯅꯥꯛ ꯆꯠꯂꯣ ꯀꯧꯔꯤꯅ 이마ꯅ ꯀꯧꯕꯒꯤꯅꯦ ꯍꯧꯖꯤꯛ ꯉꯥꯏꯍꯥꯛ ꯇꯨꯝꯊꯣꯛꯑꯣ ꯍꯣꯔꯦꯟ ꯁꯥꯟꯅꯕ ꯆꯠꯄꯗ ꯋꯥꯗꯅꯕ ꯑꯩꯒꯤ ꯅꯥꯛꯁꯤꯗꯅꯦ ꯐꯛ ꯊꯥꯔꯤꯁꯤꯗ ꯇꯨꯝꯃꯣ 이몽ꯗꯒꯤꯅꯦ ꯊꯥꯅꯕ ꯐꯤꯒ ꯀꯣꯛ ꯈꯥꯡꯅꯕ ꯐꯤ ꯑꯃꯒ ꯂꯧꯔ ꯆꯠꯂꯣ ꯃꯔꯝ ꯃꯣꯛꯄꯅꯦ ꯍꯣꯏ 이마 ꯑꯩ ꯋꯥꯗꯅꯕ ꯇꯨꯝꯊꯣꯛꯂꯒꯦ ꯑꯁꯨꯝꯅ ꯃꯆꯥꯕꯨ ꯇꯨꯝꯍꯟꯕꯤ ꯂꯥꯡꯑꯣꯟꯕ ꯁꯥꯟꯅ ꯈꯣꯠꯅꯕꯗ ꯑꯗꯨꯛꯀꯤ ꯃꯇꯤꯛ ꯍꯩꯊꯣꯏ ꯁꯤꯡꯊꯣꯏ ꯑꯗꯨꯅ ꯃꯄꯥ ꯃꯃꯥ ꯑꯅꯤꯅ ꯃꯆꯥꯒꯤ ꯍꯩꯁꯤꯡꯕ ꯑꯁꯤꯕꯨ ꯈꯪꯗꯨꯅ ꯍꯦꯟꯅ ꯃꯥꯏ ꯄꯥꯛꯅꯕꯒꯤꯗꯃꯛ ꯄꯨꯛꯅꯤꯡ ꯍꯦꯟꯅ ꯊꯧꯒꯠꯄꯤ ꯃꯆꯥꯅ ꯊꯋꯥꯏ ꯌꯥꯎꯖꯕ ꯎꯔꯒ ꯍꯦꯟꯅꯁꯨ ꯅꯨꯡꯉꯥꯏꯕ ꯐꯥꯎꯖꯔꯤ ꯉꯥꯏꯍꯥꯛꯀꯤ ꯃꯇꯨꯡ ꯊꯕꯥꯅ ꯍꯥꯏ ꯂꯣꯏꯁꯤꯜꯂꯣ ꯅꯪꯒꯤ ꯊꯕꯛꯇꯣ ꯅꯨꯃꯤꯠ ꯇꯥꯁꯜꯂꯛꯀꯗꯧꯔꯦ ꯌꯦꯡꯉꯨ ꯊꯕꯛ ꯃꯌꯥꯝꯁꯦ ꯏꯍꯤꯡ ꯍꯤꯡꯂꯤ ꯅꯅꯥ ꯍꯣꯏ ꯍꯜꯂꯛꯑꯒꯅꯦ ꯑꯃꯨꯛ ꯋꯥꯔꯔꯅꯤ ꯆꯥꯛ ꯏꯁꯤꯡꯗꯣ ꯊꯦꯡꯅ ꯊꯣꯡꯒꯅꯨꯀꯣ ꯅꯪꯒꯤꯗꯨꯅ ꯀꯌꯥꯝ ꯀꯥꯟꯅꯗꯅ ꯌꯨꯝꯗ ꯊꯥꯅꯕ ꯈꯔ ꯑꯗꯨꯛ ꯁꯥꯔꯒ ꯂꯣꯏꯔꯦ ꯑꯗꯨꯁꯨ ꯅꯠꯇꯅ ꯂꯩꯀꯥꯏ ꯈꯨꯜꯂꯛꯁꯤꯒꯤ ꯁꯥꯖꯜꯂꯦ ꯑꯗꯨꯅꯕꯨ ꯀꯌꯥꯝ ꯀꯥꯟꯅꯔꯒꯦ ꯏꯃꯨꯡꯁꯤꯗ ꯂꯣꯏꯁꯤꯜꯂꯣ ꯍꯣꯏ ꯏꯃꯥ ꯄꯪꯊꯦꯡ ꯊꯦꯡꯕꯁꯨ ꯅꯠꯇ꯭ꯔꯤꯅ ꯇꯧꯕꯅꯦ ꯂꯣꯏꯁꯤꯜꯂꯒꯦ ꯏꯃꯥ ꯌꯦꯡꯖꯅꯤꯡꯗꯦ ꯇꯀꯨ ꯇꯧꯖ ꯁꯥꯔꯤꯁꯦ ꯃꯆꯤꯟ ꯃꯆꯥꯁꯤꯅ ꯄꯦ ꯈꯨꯝꯗꯣꯏꯗ ꯇꯧꯂꯦ ꯑꯁꯤ ꯍꯥꯏꯔꯝꯂꯒ ꯅꯨꯡꯗꯥꯡ ꯋꯥꯏꯔꯝ ꯑꯣꯏꯔꯛꯄ ꯑꯗꯨꯋꯥꯏꯗ ꯕꯣꯔꯥ ꯆꯥ ꯊꯛꯐꯝꯗ ꯆꯠꯈꯤ ꯊꯕꯥꯒꯨꯝꯅ ꯃꯤꯋꯥ ꯉꯥꯡꯅꯕ ꯄꯥꯝꯖꯕꯤ ꯃꯥꯒꯨꯝꯕꯤ ꯈꯔꯒ ꯃꯥꯒꯤ ꯏꯃꯨꯡꯒꯤ ꯋꯥꯔꯤ ꯂꯤꯅꯗꯨꯅ ꯋꯥꯊꯤ ꯇꯧꯔꯨꯒꯗꯧꯔꯤꯕꯅꯤ ꯁꯣꯟꯖꯍꯧꯏ ꯒꯪꯒꯥꯅ ꯏꯃꯥ ꯅꯍꯥꯛꯁꯦ ꯑꯣꯟꯊꯣꯛꯅꯁꯨ ꯑꯆꯥꯟꯕꯤꯔꯥꯏ ꯅꯥꯏꯗꯀꯣ ꯅꯆꯥ ꯅꯃꯧꯁꯦ ꯃꯥꯟꯅꯕ ꯃꯤꯠꯌꯦꯡꯅ ꯌꯦꯡꯕꯤꯗꯦꯀꯣ ꯀꯔꯝꯕ ꯃꯇꯝꯗꯅꯣ ꯏꯃꯥꯅ ꯅꯆꯥ ꯅꯃꯧꯁꯤꯡꯕꯨ ꯆꯞ ꯃꯥꯟꯅꯕ ꯃꯤꯠꯌꯦꯡꯅ ꯌꯦꯡꯗꯨꯅ ꯃꯤꯅꯨꯡꯁꯤ ꯆꯞ ꯆꯥꯅ ꯄꯤꯗꯨꯅ ꯌꯦꯡꯂꯛꯀꯗꯕ ꯅꯣꯡꯃꯗꯤ ꯏꯃꯥꯒꯤ ꯃꯤꯅꯨꯡꯁꯤ ꯊꯧꯖꯥꯜꯒ ꯂꯣꯏꯅꯅ ꯆꯞ ꯃꯥꯟꯅꯕ ꯃꯤꯠꯌꯦꯡꯅ ꯌꯦꯡꯂꯛꯄ ꯃꯤꯀꯨꯞꯇꯣ ꯅꯆꯥ ꯅꯃꯧ ꯑꯩꯈꯣꯏꯅ ꯉꯥꯏꯖꯒꯦꯀꯣ ꯏꯃꯥ ꯇꯝꯊꯤꯟꯅ ꯅꯨꯄꯤ ꯀꯩꯗꯧꯔꯦ ꯅꯇꯣꯝꯇ ꯃꯨꯔꯨꯝ ꯁꯣꯜꯂꯒ ꯄꯤ ꯏꯔꯥꯒ ꯆꯦꯜꯂꯗꯅ ꯀꯩꯗꯧꯔꯒꯦ ꯍꯥꯏꯌꯣ ꯑꯩꯃ ꯇꯥꯃꯣ ꯍꯜꯂꯛꯄꯒ ꯑꯝꯇ ꯎꯍꯧꯗ꯭ꯔꯦ ꯀꯌꯥꯝ ꯀꯨꯏꯔꯒꯦ ꯀꯨꯏꯗ꯭ꯔꯤ ꯑꯗꯣ ꯅꯪꯅ ꯃꯨꯔꯨꯝ ꯁꯣꯜꯂꯒ ꯄꯤ ꯏꯔꯥꯒ ꯊꯥꯡꯂꯒ ꯂꯩꯔꯝꯕꯗꯨꯕꯨ ꯃꯗꯨꯗꯤ ꯐꯖꯅ ꯎꯍꯧꯔꯦ ꯍꯥꯏꯌꯣ ꯀꯩꯗꯧꯕ ꯌꯥꯎꯔꯒꯦ ꯑꯩꯉꯣꯟꯗ ꯍꯥꯏꯌꯣ ꯈꯠꯅꯕꯒ ꯌꯥꯎꯈꯤꯕ꯭ꯔꯣ ꯌꯥꯎꯗꯤꯌꯦ ꯀꯥꯏꯗꯦ ꯈꯠꯅꯕꯅꯣ ꯑꯩꯈꯣꯏ ꯏꯃꯨꯡꯅꯕꯣ ꯏꯃꯥꯅ ꯈꯔ ꯉꯥꯡꯖꯕꯁꯤ ꯅꯠꯇꯅ ꯋꯥ ꯐꯥꯎꯕ ꯀꯟꯅ ꯉꯥꯡꯅꯗꯕ ꯑꯩꯈꯣꯏ ꯏꯃꯨꯡꯅꯤ ꯀꯩꯁꯨ ꯇꯧꯗꯤꯌꯦ ꯁꯨꯝ ꯋꯥꯈꯜ ꯑꯃ ꯈꯜꯂꯝꯕꯅꯤ ꯉꯁꯤꯗꯤ ꯈꯔ ꯉꯟꯕꯒꯨꯝ ꯇꯧꯏ ꯊꯕꯛ ꯍꯜꯂꯛꯄꯁꯦ ꯉꯍꯥꯟꯈꯩꯒ ꯍꯥꯏꯔꯗꯤ ꯋꯥ ꯂꯩꯊꯣꯛꯀꯅꯨ ꯅꯪꯅ ꯑꯗꯨꯃꯥꯏꯅ ꯂꯩꯔꯝꯕꯗꯣ ꯑꯩꯅ ꯅꯨꯡꯉꯥꯏꯔꯝꯒꯅꯤ ꯈꯟꯕ꯭ꯔꯥ ꯍꯥꯏꯌꯣ ꯅꯪꯒꯤ ꯑꯩꯒꯤ ꯑꯋꯥ ꯅꯨꯡꯉꯥꯏꯗꯤ ꯑꯃꯠꯇꯅꯦ ꯅꯪ ꯑꯩ ꯍꯤꯡꯃꯤꯟꯅꯕꯁꯤꯗ ꯋꯥ ꯂꯣꯠꯅꯔꯒꯗꯤ ꯀꯃꯥꯏ ꯂꯩꯃꯤꯟꯅꯅꯤ ꯑꯁꯦꯡꯕꯗꯣ ꯍꯥꯏꯌꯣ ꯅꯨꯡꯉꯥꯏꯕ ꯅꯨꯡꯉꯥꯏꯇꯕ ꯈꯨꯗꯤꯡ ꯏꯃꯥꯗꯣ ꯑꯁ꯭ꯋꯥꯏꯗ ꯊꯦꯡꯅꯩ ꯏꯃꯥꯅ ꯀꯩꯀꯩ ꯍꯥꯏꯔꯝꯃꯤꯅꯣ ꯀꯩꯁꯨ ꯍꯥꯏꯔꯝꯗꯦꯗ ꯃꯆꯥ ꯃꯃꯧꯅꯤ ꯐꯍꯟꯅꯤꯡꯗꯨꯅ ꯊꯕꯛ ꯏꯪꯈꯥꯡ ꯈꯪꯗꯕꯗꯣ ꯑꯗꯨꯝ ꯍꯥꯏꯔꯝꯕꯅꯤꯗ ꯅꯨꯄꯤ ꯑꯩ ꯋꯥ ꯍꯥꯏꯔꯤꯁꯦ ꯏꯃꯥꯒꯤꯗꯤ ꯍꯥꯃꯨ ꯑꯗꯨꯝ ꯇꯧ ꯂꯩꯔꯕꯅꯤ ꯑꯩ ꯐꯪꯉꯦ ꯁꯦꯟꯊꯣꯛ ꯂꯝꯕꯤ ꯑꯃ ꯇꯪ ꯇꯥꯅ ꯄꯥꯏꯍꯧꯗꯦ ꯁꯨꯔꯒ ꯆꯥꯔꯒ ꯂꯩꯔꯦ ꯅꯪꯁꯨ ꯃꯁꯛ ꯊꯣꯛꯄ ꯊꯕꯛ ꯑꯃꯠꯇ ꯇꯧꯗ꯭ꯔꯤ ꯑꯗꯨꯕꯨꯗꯤ ꯑꯩꯅ ꯇꯧꯍꯟꯈꯤꯗꯕꯅꯤ ꯅꯍꯩ ꯃꯄꯨꯡ ꯐꯥꯗ꯭ꯔꯤꯉꯩ ꯑꯩꯅ ꯅꯝꯗꯨꯅ ꯑꯩꯒꯤ ꯌꯨꯝꯗ ꯄꯨꯕꯤꯔꯛꯈ꯭ꯔꯦ ꯌꯨꯝꯒꯤ ꯏꯄꯥ ꯏꯄꯨ ꯏꯅꯦꯝꯅꯁꯨ ꯁꯥꯎꯗꯨꯅ ꯏꯟꯊꯣꯛꯂꯦ ꯑꯉꯥꯡ ꯌꯥꯎꯔꯀꯥꯟꯗ ꯂꯧꯁꯤꯟꯕꯤꯔꯛꯈꯤꯕꯅꯤ ꯑꯗꯨꯒ ꯑꯃꯔꯣꯝꯗ ꯏꯅꯥꯎ ꯊꯧꯖꯥꯜ ꯑꯃꯗꯤ ꯏꯅꯥꯎꯅꯨꯄꯤ ꯕꯦꯖꯥꯗꯤ ꯃꯁꯥ ꯃꯁꯥꯒꯤ ꯁꯤꯟꯐꯝ ꯑꯃꯃꯝ ꯄꯥꯏꯗꯨꯅ ꯂꯩꯔꯤ ꯃꯁꯤꯗ ꯃꯣꯏꯅ ꯍꯦꯟꯅ ꯁꯦꯜ ꯊꯣꯛꯄ ꯃꯄꯥꯟ ꯊꯣꯛꯄ ꯍꯥꯏꯕꯗꯨ ꯑꯣꯏꯔꯦ ꯃꯁꯤꯗ ꯏꯃꯥꯅ ꯄꯦꯟꯗꯕꯒꯤ ꯉꯥꯡꯖꯔꯤꯅꯤ ꯍꯣꯏ ꯇꯥꯃꯣ ꯑꯩ ꯂꯣꯏꯅ ꯚꯥꯞ ꯇꯥꯏ ꯃꯣꯏꯅ ꯐꯔꯤꯕꯁꯦ ꯑꯩꯈꯣꯏꯒꯤꯁꯨ ꯐꯔꯤꯕꯅꯤ ꯆꯥꯎꯊꯣꯛꯆꯔꯤꯕꯅꯤ ꯇꯥꯃꯣꯁꯨ ꯍꯣꯠꯅꯕꯗꯤ ꯂꯦꯞꯈꯤꯗꯦ ꯑꯗꯨꯕꯨ ꯂꯥꯏꯕꯛ ꯂꯩꯇꯕꯅ ꯁꯔꯀꯥꯔꯒꯤ ꯊꯕꯛ ꯐꯪꯍꯧꯗꯕꯅꯤ ꯑꯗꯨꯕꯨ ꯇꯥꯃꯣ ꯑꯩꯈꯣꯏꯁꯨ ꯅꯣꯡꯃꯗꯤ ꯃꯤꯒ ꯃꯥꯟꯅꯅ ꯍꯤꯡꯕ ꯁꯣꯏꯗꯅ ꯉꯝꯂꯛꯈꯤꯅꯤ ꯅꯪ ꯀꯩꯁꯨ ꯅꯨꯡꯉꯥꯏꯇꯕ ꯇꯧꯒꯅꯨ ꯏꯃꯥꯒꯤ ꯃꯑꯣꯡꯗ ꯏꯃꯥꯁꯦ ꯑꯩꯅꯁꯨ ꯍꯥꯏꯔꯤꯕꯅꯤ
ꯐꯥꯒꯤ ꯑꯣꯏꯅ ꯀꯌꯥꯁꯨ ꯑꯗꯨꯕꯨ ꯃꯥꯒꯤ ꯍꯧꯅꯕꯤ ꯑꯣꯏꯔꯦ ꯑꯆꯥꯟ ꯃꯤꯔꯥꯏ ꯅꯥꯏꯕ ꯆꯞ ꯃꯥꯟꯅꯅ ꯃꯆꯥ ꯃꯃꯧꯕꯨ ꯌꯦꯡꯕ ꯉꯝꯗꯕꯁꯦ ꯑꯐꯕ ꯃꯆꯥꯇꯕꯨ ꯃꯆꯥꯅꯤ ꯍꯥꯏꯅꯤꯡꯕ ꯐꯠꯇ꯭ꯔꯕ ꯃꯆꯥꯕꯨꯅ ꯃꯆꯥꯅꯤ ꯍꯥꯏꯅꯤꯡꯗ꯭ꯔꯕ ꯃꯥꯒꯤ ꯋꯥꯈꯜꯁꯦ ꯅꯣꯡꯃꯗꯤ ꯏꯕꯥꯅꯤꯒꯤ ꯍꯣꯠꯅꯕꯒꯤ ꯃꯇꯨꯡ ꯏꯟꯅ ꯁꯣꯏꯗꯅ ꯍꯣꯡꯍꯟꯕ ꯉꯝꯒꯅꯤ ꯑꯍꯣꯏ ꯇꯥꯃꯣ ꯐꯔꯦꯁꯦ ꯋꯥꯔꯤꯁꯦ ꯇꯣꯛꯑꯁꯤ ꯑꯗꯨꯏ ꯁꯔꯨꯛꯄꯗꯤ ꯍꯛꯆꯥꯡꯗꯣ ꯁꯦꯡꯗꯣꯛꯄꯤꯎꯔꯣ ꯑꯩ ꯆꯥꯛ ꯏꯁꯤꯡ ꯊꯕꯛ ꯏꯪꯈꯥꯡ ꯂꯣꯏꯁꯤꯟꯕ ꯍꯧꯔꯒꯦ ꯑꯗꯨꯒ ꯏꯟꯖꯥꯡ ꯁꯦꯝꯕꯗꯣ ꯉꯥꯏꯍꯥꯛ ꯌꯥꯎꯕꯤꯔꯔꯣ ꯐꯔꯦ ꯐꯔꯦ ꯂꯣꯏꯁꯤꯜꯂꯨꯔꯣ ꯑꯩꯁꯨ ꯆꯪꯂꯛꯑꯒꯦ ꯏꯔꯨꯖꯔꯒ ꯑꯁꯨꯝꯅ ꯅꯨꯃꯤꯠ ꯑꯗꯨ ꯍꯧꯈ꯭ꯔꯦ ꯅꯣꯡꯃꯒꯤ ꯃꯇꯝꯅꯤ ꯏꯕꯦꯆꯥ ꯃꯥꯒꯤ ꯊꯥꯒꯤ ꯁꯦꯜ ꯐꯪꯂꯦ ꯍꯥꯏꯗꯨꯅ ꯃꯅꯦꯝꯒꯤ ꯑꯃꯗꯤ ꯂꯥꯡꯋꯟꯕꯒꯤ ꯃꯆꯦꯒꯤ ꯃꯇꯩꯒꯤꯁꯨ ꯌꯥꯎꯅ ꯐꯤ ꯑꯃꯃꯝ ꯂꯩꯔꯛꯇꯨꯅ ꯄꯤꯔꯛꯏ ꯏꯃꯥ ꯁꯦ ꯏꯃꯥꯒꯤꯅꯦ ꯐꯤ ꯑꯃ ꯂꯩꯔꯛꯄꯅꯦ ꯂꯥꯡꯋꯟꯕꯒꯤꯅꯁꯦ ꯏꯆꯦꯒꯤꯅꯁꯦ ꯏꯇꯩꯒꯤꯅ ꯏꯆꯦꯅ ꯄꯤꯕꯤꯔꯣ ꯍꯩꯃꯥ ꯑꯣꯟꯊꯣꯛꯅ ꯌꯥꯝꯅ ꯂꯩꯔꯛꯂꯦꯗ ꯏꯃꯧꯒꯤꯁꯤꯗꯤ ꯃꯤꯁꯤꯡ ꯍꯦꯛ ꯁꯨꯅꯕ ꯁꯦꯜꯕꯨ ꯑꯣꯟꯊꯣꯛꯅ ꯌꯥꯝꯅ ꯆꯪꯂꯝꯃꯅꯤꯗ ꯏꯃꯥ ꯏꯄꯦꯝꯃ ꯍꯌꯦꯡꯒꯩꯗꯤ ꯂꯩꯔꯨꯅꯨꯀꯣ ꯅꯣꯏꯒꯤ ꯅꯔꯅꯥꯏ ꯊꯝꯖꯤꯟꯖꯧ ꯀꯩꯁꯨ ꯌꯥꯝ ꯆꯪꯗꯦꯗ ꯏꯃꯥ ꯑꯩꯒꯤ ꯃꯔꯨꯞ ꯑꯃꯁꯨ ꯐꯪꯉꯕꯅꯤ ꯑꯗꯨꯒ ꯊꯥꯒꯤ ꯁꯦꯜ ꯈꯔꯁꯨ ꯐꯪꯕꯗꯨꯗ ꯂꯩꯔꯛꯂꯕꯅꯤ ꯐꯔꯦ ꯑꯗꯨꯗꯤ ꯏꯃꯥ ꯑꯩ ꯐꯤꯔꯣꯟꯁꯦ ꯑꯝꯇ ꯍꯣꯡꯗꯣꯛꯂꯨꯈꯤꯒꯦ ꯆꯣ ꯏꯃꯥ ꯋꯥꯔꯝꯂꯅꯤꯗꯣ ꯆꯪꯖꯔꯣ ꯏꯅꯥꯎ ꯄꯣꯊꯥꯔꯨꯔꯣ ꯉꯥꯏꯍꯥꯛ ꯏꯆꯦ ꯆꯥꯛ ꯂꯣꯏꯁꯤꯜꯂꯛꯑꯒꯦ ꯍꯣꯏ ꯏꯆꯦ ꯑꯩꯒꯤ ꯏꯃꯧ ꯑꯇꯣꯝꯕꯤꯁꯦ ꯑꯣꯟꯊꯣꯛꯅꯁꯨ ꯐꯈ꯭ꯔꯦꯗꯀꯣ ꯐꯈ꯭ꯔꯦ ꯏꯃꯨꯡꯒꯁꯦ ꯃꯣꯏꯅ ꯄꯨꯔꯤꯕ ꯀꯩꯔꯣꯜ ꯂꯩꯀꯥꯏꯁꯤꯅꯅꯦ ꯏꯖꯠ ꯁꯟꯃꯥꯟ ꯇꯧꯔꯤꯕꯁꯦ ꯁꯦꯜ ꯊꯣꯛꯄ ꯃꯄꯥꯟ ꯊꯣꯛꯄ ꯃꯁꯛ ꯊꯣꯛꯄ ꯊꯕꯛ ꯑꯃꯃꯝ ꯇꯧꯖꯕꯁꯤꯅꯅꯤꯀꯣ ꯏꯃꯨꯡꯁꯦ ꯃꯥꯅꯅꯦ ꯄꯨꯡꯂꯪ ꯍꯦꯛ ꯂꯪꯍꯜꯂꯦ ꯅꯨꯡꯉꯥꯏꯔꯦꯗꯀꯣ ꯑꯣꯟꯊꯣꯛꯅ ꯃꯧ ꯑꯍꯟ ꯆꯥꯛꯇꯣ ꯂꯣꯏꯁꯤꯟꯅꯕ ꯊꯨꯅ ꯊꯣꯡꯉꯨ ꯅꯅꯥꯎꯁꯦ ꯆꯥꯛ ꯂꯥꯝꯂꯝꯃꯅꯤ ꯋꯥꯅ ꯍꯜꯂꯛꯄꯅꯤ ꯅꯪꯁꯨꯅꯦ ꯆꯥꯛꯇꯣ ꯈꯔ ꯉꯟꯅ ꯊꯣꯡꯅꯕ ꯇꯧ ꯍꯌꯦꯡꯒꯩꯗꯤ ꯍꯦꯛ ꯍꯜꯂꯛꯄꯒ ꯆꯥꯕ ꯌꯥꯅꯕ ꯍꯣꯏ ꯏꯃꯥ ꯍꯌꯦꯡꯗꯒꯤ ꯇꯧꯔꯒꯦ ꯏꯕꯨꯡꯉꯣ ꯑꯆꯧꯕꯗꯤ ꯍꯜꯂꯛꯈ꯭ꯔꯕ꯭ꯔꯥ ꯃꯗꯨꯅꯅꯦ ꯅꯣꯡꯉꯥꯟꯕꯗꯒꯤ ꯅꯨꯃꯤꯠ ꯇꯥꯕ ꯃꯈꯩ ꯊꯕꯛ ꯁꯨꯔꯤꯅꯤꯗꯣ ꯍꯥꯏꯗꯅ ꯀꯗꯥꯏꯗꯕꯨ ꯁꯦꯜ ꯇꯥꯜꯂꯤꯕꯅꯣꯕ ꯅꯣꯡꯃꯇ ꯑꯩꯈꯣꯏꯁꯤꯗ ꯁꯦꯜꯁꯤꯒꯤ ꯑꯃꯠꯇꯕꯨ ꯁꯤꯟꯅꯕ ꯎꯗꯦꯅꯦ ꯇꯟꯖꯥꯗꯨꯗ ꯊꯧꯖꯥꯜꯅ ꯏꯃꯥ ꯑꯁꯦ ꯏꯃꯥꯒꯤ ꯈꯔꯆꯥ ꯄꯔꯆꯥ ꯑꯣꯏꯅꯕ ꯌꯥꯝꯗꯤ ꯌꯥꯝꯗ꯭ꯔꯦ ꯏꯇꯩꯃ ꯀꯩ ꯏꯟꯖꯥꯡꯅꯣ ꯃꯅꯝꯕꯨ ꯑꯣꯟꯊꯣꯛꯅ ꯅꯨꯡꯁꯤꯗ ꯑꯩꯗꯤ ꯏꯇꯩꯃꯅ ꯊꯣꯡꯕ ꯏꯟꯖꯥꯡꯁꯤꯗꯤ ꯍꯥꯏꯁꯤꯅꯤ ꯃꯍꯥꯎꯗꯤ ꯍꯥꯏꯗꯅ ꯀꯥꯟꯅꯗꯦ ꯅꯅꯥꯎ ꯅꯨꯄꯤꯅ ꯅꯣꯡ ꯐꯥꯗꯣꯛꯀ ꯊꯣꯡꯕꯗꯤ ꯈꯔ ꯍꯥꯎꯕ ꯋꯥꯠꯂꯤ ꯍꯦꯛꯇ ꯏꯇꯩꯃꯅꯗꯤ ꯈꯔ ꯍꯦꯜꯂꯤꯀꯣ ꯊꯣꯡꯕ ꯍꯩꯕꯁꯦ ꯃꯁꯤꯅꯤ ꯍꯦꯛ ꯉꯥꯡꯕꯁꯤꯃ ꯏꯟꯖꯥꯡꯕꯨꯗꯤ ꯊꯔꯣꯏ ꯊꯣꯡꯉꯦ ꯁꯤꯡꯖꯨ ꯑꯃꯒ ꯇꯧꯔꯒꯦ ꯀꯥꯂꯦꯟ ꯊꯕꯤ ꯃꯆꯥꯗꯣ ꯏꯟꯒ ꯇꯥꯔꯛꯏꯍꯦ ꯏꯟꯖꯥꯡꯁꯤ ꯇꯥꯕꯗ ꯍꯧꯜꯂꯨꯀꯣ ꯏꯇꯩꯃ ꯑꯩ ꯆꯥꯛꯁꯤ ꯈꯔ ꯂꯥꯝꯃꯛꯑꯕꯅꯤ ꯍꯥꯏ ꯀꯔꯤꯅꯣ ꯅꯪꯅ ꯉꯥꯡꯉꯤꯕꯗꯨꯕꯣ ꯏꯃꯧ ꯑꯇꯣꯝꯕꯤꯅ ꯊꯣꯡꯕꯁꯨ ꯍꯥꯎꯏ ꯀꯩꯅꯣ ꯃꯤ ꯊꯕꯛ ꯆꯤꯟꯖꯕꯒꯤ ꯊꯕꯛ ꯌꯥꯝꯕꯒꯤ ꯇꯣꯏꯅ ꯊꯣꯡꯗꯕꯒꯤ ꯊꯨꯝ ꯃꯣꯔꯣꯛ ꯆꯥꯡ ꯈꯔ ꯈꯖꯤꯛ ꯆꯥꯟꯅꯗꯕꯅꯤ 이마와 ꯇꯣꯝꯕꯤꯁꯨꯅꯦ ꯀꯩꯁꯨ ꯇꯥꯗꯦꯀꯣ ꯅꯪꯅ ꯀꯔꯤ ꯈꯪꯗꯅ ꯉꯥꯡꯖ ꯁꯥꯔꯤꯅꯣꯅꯦ ꯃꯁꯤ ꯍꯣꯏꯗ 이마ꯒꯤ ꯅꯃꯛ ꯁꯣꯛ ꯌꯥꯗꯕꯤꯗꯣ ꯇꯧꯔꯅꯨ ꯍꯥꯎꯇꯦ ꯍꯥꯏꯕ ꯅꯠꯇꯤꯌꯦ ꯈꯔ ꯍꯦꯜꯂꯤ ꯏꯇꯩꯃꯅ ꯍꯥꯏꯖꯕꯅꯦ ꯂꯥꯡꯋꯟꯕ ꯁꯦ 이자나 사나버기 ꯆꯠꯄꯗꯅꯦ ꯑꯆꯥꯄꯣꯠ ꯆꯥꯅꯕ ꯑꯗꯨꯒ ꯑꯋꯥꯠ ꯑꯄꯥ ꯂꯩꯅꯧ ꯅꯪꯒꯤꯁꯦ ꯁꯦꯜꯁꯤ ꯄꯥꯏꯌꯨꯁꯦ ꯊꯧꯖꯥꯜ ꯌꯥꯔꯅꯤ ꯄꯤꯌꯨꯔꯅꯨꯗ ꯃꯥꯒꯤ ꯑꯋꯥꯠꯄ ꯀꯩꯁꯨ ꯂꯩꯇꯕꯅꯤ ꯌꯥꯅꯤꯗ ꯏꯇꯩꯃ ꯑꯩꯅ ꯅꯨꯡꯁꯤꯗꯅ ꯑꯆꯥꯄꯣꯠ ꯆꯥꯅꯕ ꯄꯤꯕꯅꯤ ꯑꯁꯤ ꯍꯥꯏꯔꯝꯂꯒ ꯊꯣꯛꯈꯤ ꯊꯧꯖꯥꯜꯅ ꯇꯧꯔꯤꯕ ꯃꯌꯥꯝ ꯑꯗꯨ ꯎꯕꯗ ꯈꯔ ꯉꯥꯡꯖꯅꯤꯡ ꯂꯩꯕꯤ ꯊꯕꯥꯗꯤ ꯃꯇꯣꯟ ꯊꯣꯛꯂꯕꯒꯨꯝꯕꯅꯤ ꯉꯥꯡꯊꯕ ꯍꯧꯔꯛꯏ ꯃꯆꯥ ꯃꯃꯧ ꯊꯥꯒꯠꯄ ꯍꯦꯟꯒꯠꯂꯛꯏ 이스 ꯑꯩꯒꯤ ꯏꯆꯥꯒ ꯏꯃꯧꯒꯁꯦ ꯑꯣꯟꯊꯣꯛꯅ ꯆꯥꯟꯅꯈ꯭ꯔꯦꯗꯀꯣ ꯅꯨꯡꯉꯥꯏꯔꯦ ꯑꯣꯟꯊꯣꯛꯅ ꯃꯃꯥ ꯑꯩꯕꯨ ꯅꯤꯡꯖꯕꯁꯦ ꯏꯆꯥ ꯑꯇꯣꯝꯕꯅ ꯈꯔ ꯍꯦꯜꯂꯤꯗ ꯃꯃꯥ ꯑꯩꯒꯤ ꯑꯋꯥꯠ ꯑꯄꯥꯒ ꯍꯪꯂꯗꯅ ꯌꯦꯡꯁꯤꯟꯕꯤꯗꯅ ꯃꯃꯥ ꯑꯩꯅ ꯀꯌꯥꯗ ꯄꯦꯟꯖꯔꯤꯕꯁꯦ ꯕꯨꯕꯣ ꯑꯩꯈꯣꯏ ꯏꯃꯥ ꯄꯥꯕꯨꯡꯅꯁꯨ ꯅꯪꯕꯨ ꯌꯦꯡꯁꯤꯜꯂꯤꯗꯨꯗꯤ ꯅꯨꯡꯇꯤꯒꯤ ꯆꯥꯛꯀ ꯍꯥꯎꯅ ꯊꯣꯡꯉꯒ ꯏꯃꯥꯅꯁꯨ ꯄꯤꯖꯩꯁꯤꯗꯤ ꯅꯪꯒꯤ ꯐꯤꯔꯣꯜ ꯑꯃꯣꯠꯄꯁꯨ ꯏꯃꯥꯅ ꯑꯗꯨꯝ ꯁꯨꯏꯗꯨꯗꯤ ꯍꯩꯃꯥ ꯃꯁꯤꯗꯤ ꯌꯥꯝ ꯉꯛꯏꯅꯦꯍꯦ ꯍꯦ ꯑꯉꯥꯡ ꯅꯪꯅ ꯈꯪꯕ ꯅꯠꯇꯦ ꯇꯨꯃꯤꯟꯅꯅꯦ ꯂꯥꯏꯔꯤꯛꯇꯣ ꯑꯧꯔꯥꯏꯌꯨ ꯃꯁꯤꯗꯤ ꯌꯥꯎꯗꯦ ꯍꯦꯛ ꯌꯥꯎꯔꯗꯅ 이bungo ꯂꯥꯏꯔꯤꯛꯇꯣ ꯄꯨꯛꯅꯤꯡ ꯆꯪꯅ ꯇꯧ ꯑꯍꯟꯅ ꯉꯥꯡꯕꯗ ꯑꯣꯟꯈꯠꯇꯨꯅ ꯈꯨꯝꯍꯩꯗꯦ ꯕꯨꯕꯣꯛꯅ ꯐꯍꯟꯅꯤꯡꯗꯅ ꯉꯥꯡꯕꯅꯤ ꯍꯌꯦꯡ ꯃꯈꯩꯗꯤ ꯇꯧꯕ ꯌꯥꯗꯦꯀꯣ ꯍꯣꯏ ꯏꯃꯥ ꯑꯁꯨꯝꯅ ꯅꯨꯃꯤꯠ ꯑꯗꯨꯁꯨ ꯍꯧꯈꯤꯔꯝꯃꯤ ꯅꯣꯡꯃ ꯑꯌꯨꯛꯀꯤ ꯃꯇꯝꯅꯤ ꯊꯕꯥ ꯆꯥ ꯊꯛꯄ ꯊꯣꯛꯂꯛꯏ ꯄꯣꯠꯐꯝꯗ ꯂꯩꯀꯥꯏ ꯅꯨꯄꯤ ꯑꯃꯒ ꯋꯥꯔꯤ ꯁꯥꯗꯨꯅ ꯆꯥ ꯊꯛꯃꯤꯟꯅꯔꯝꯃꯤ ꯃꯦꯃꯤꯅ ꯊꯕꯥ ꯅꯪꯗꯤ ꯅꯔꯥꯏꯕꯛꯄꯨ ꯑꯣꯟꯊꯣꯛꯅ ꯐꯩꯗꯀꯣ ꯅꯆꯥ ꯍꯥꯏꯔ ꯁꯔꯀꯥꯔꯒꯤ ꯊꯕꯛ ꯇꯧꯏꯗꯣ ꯅꯃꯧꯁꯨ ꯇꯧꯏꯗꯣ ꯀꯌꯥꯗ ꯅꯨꯡꯉꯥꯏꯖꯔꯤꯕ ꯅꯪꯒꯤꯗꯤ ꯑꯗꯨꯅꯤꯅꯦ ꯅꯆꯥ ꯄꯣꯛꯆꯕꯒꯤ ꯃꯍꯩ ꯍꯥꯏꯕꯗꯣ
ꯈꯪꯗꯦꯗ ꯃꯤꯃꯤ ꯏꯕꯦꯝꯃ ꯑꯗꯨꯒꯤ ꯍꯥꯏꯔꯨꯔꯗꯤ ꯌꯥꯝꯅ ꯅꯨꯡꯉꯥꯏꯔꯦꯗ ꯑꯩꯁꯦ ꯑꯋꯥꯠꯄ ꯂꯩꯔꯁꯨ ꯃꯣꯏ ꯑꯅꯤ ꯆꯪꯗꯅꯅꯦ ꯀꯔꯤ ꯋꯥꯠꯂꯤ ꯀꯔꯤꯅꯣ ꯍꯦꯛꯇ ꯂꯩꯔꯛꯄꯅꯤ ꯁꯤꯃ ꯆꯥꯅꯤꯡꯉꯦ ꯏꯃꯥꯗꯤ ꯁꯤ ꯄꯥꯝꯃꯤ ꯍꯥꯏꯕꯒ ꯍꯦꯛꯇ ꯂꯩꯗꯨꯅ ꯄꯨꯔꯛꯀꯅꯤ ꯅꯨꯡꯉꯥꯏꯕ ꯍꯥꯏꯗꯣ ꯁꯤ ꯑꯣꯏꯔ ꯃꯥꯜꯂꯦ ꯃꯥꯅꯤ ꯅꯨꯡꯉꯥꯏꯕ ꯍꯥꯏꯕꯗꯣ ꯑꯗꯨꯅꯤ ꯑꯗꯨꯒ ꯅꯣꯏꯒꯤ ꯏꯃꯧ ꯑꯍꯟꯗꯨꯁꯨ ꯑꯗꯨꯝ ꯐꯩ ꯍꯥꯏꯅꯩꯌꯦ ꯌꯨꯝ ꯀꯣꯏꯕ ꯌꯥꯝ ꯍꯩꯌꯦꯅ ꯍꯥꯏꯅꯔꯤꯕꯅꯤ ꯃꯥꯅ ꯉꯝꯖꯕ ꯍꯣꯠꯅꯔꯗꯅ ꯗꯨꯛꯄꯨ ꯁꯥꯕꯋꯣ ꯐꯤꯕꯨ ꯁꯥꯕꯋꯣ ꯂꯦꯝꯅ ꯉꯥꯏꯍꯥꯛꯇ ꯂꯩꯊꯣꯛꯇꯦꯀꯣ ꯂꯝ ꯇꯨꯅ ꯅꯥꯜꯂꯤꯕ ꯑꯩꯈꯣꯏꯒ ꯆꯪꯂꯛꯄꯗꯒꯅ ꯕꯦꯕꯥꯔꯅꯒ ꯐꯔꯤꯕ ꯅꯨꯡꯁꯤꯅꯤ ꯑꯗꯨꯁꯨ ꯐꯅꯗꯨꯝ ꯃꯌꯥꯝꯅ ꯅꯨꯡꯁꯤꯗꯅ ꯁꯨꯝ ꯍꯥꯏꯅꯔꯤꯕ ꯍꯥꯏꯗꯨꯅꯤꯗ ꯀꯗꯥꯏꯗꯒꯤꯅꯣꯗ ꯑꯩꯗꯤ ꯀꯌా ꯄꯦꯟꯖꯕ ꯃꯧ ꯑꯣꯏꯗꯦꯗ ꯃꯧ ꯑꯍꯟꯁꯦ ꯑꯇꯣꯝꯕꯤꯅꯒ ꯌꯦꯡꯅꯔꯨꯔꯕꯗꯤꯅꯦ ꯑꯁ ꯌꯥꯝ ꯁꯥꯊꯤꯅ ꯈꯦꯠꯅꯔꯦꯗ ꯅꯣꯡꯃꯇ ꯏꯃꯥꯒꯤꯅꯤ ꯍꯥꯏꯗꯅ ꯄꯣꯠꯅꯥ ꯑꯃꯠꯇ ꯄꯤꯔꯕ ꯅꯠꯇꯦ ꯃꯧ ꯑꯇꯣꯝꯕꯤꯁꯤꯅꯅꯦ ꯑꯃꯨꯛꯇꯣꯏꯕ ꯂꯩꯔꯤꯕ ꯊꯝꯐꯝꯕꯨ ꯂꯩꯇ꯭ꯔꯕꯅꯤ ꯏꯃꯨꯡꯒꯗꯣ ꯍꯩꯃꯥ ꯍꯣꯏꯅꯦ ꯑꯗꯨꯕꯨꯗꯤ ꯇꯧꯔꯝꯅꯤꯌꯦ ꯃꯧ ꯑꯇꯣꯝꯕꯤꯗꯨꯅ ꯁꯦꯜ ꯌꯥꯝꯅ ꯊꯣꯛꯄ ꯍꯥꯏꯗꯨ ꯊꯣꯛꯑꯦ ꯑꯗꯨꯅꯅꯦ ꯃꯥꯁꯨ ꯏꯃꯨꯡꯒꯤ ꯑꯀꯨꯞ ꯑꯇꯥ ꯃꯦꯟꯅꯕ ꯃꯄꯨꯔꯣꯏꯕꯒꯤ ꯃꯇꯦꯡ ꯄꯥꯡꯁꯤꯟꯗꯅ ꯍꯣꯠꯅꯔꯤꯕꯗꯣ ꯐꯩ ꯊꯥꯒꯠꯂꯤꯕꯅꯤ ꯑꯩꯈꯣꯏꯗꯤ ꯍꯧꯖꯤꯛ ꯃꯇꯝꯒꯤ ꯀꯇꯂꯥꯏꯆꯨꯕꯤ ꯃꯧꯁꯤꯡꯁꯤꯒ ꯌꯦꯡꯅꯔꯨꯔꯒꯗꯤ ꯁꯦ ꯑꯗꯨꯅꯤ ꯑꯩꯅ ꯍꯥꯏꯁꯦ ꯃꯣꯏꯅ ꯑꯃꯠꯇ ꯄꯨꯊꯣꯛꯍꯟꯕ ꯅꯠꯇꯦ ꯏꯃꯧ ꯑꯇꯣꯝꯕꯤꯒꯅꯦ ꯏꯆꯥ ꯑꯇꯣꯝꯕꯒꯅ ꯁꯛꯄꯁꯨ ꯂꯣꯏꯅ ꯃꯣꯏꯅ ꯍꯣꯠꯅꯔꯤꯕꯅꯤ ꯈꯪꯗꯦ ꯃꯣꯏꯒꯤ ꯁꯦꯜꯗꯨꯅ ꯀꯗꯥꯏꯗ ꯊꯝꯕꯅꯣ ꯏꯆꯥꯁꯨ ꯑꯗꯨꯝ ꯃꯉꯥꯏꯔꯦ ꯏꯃꯧꯅ ꯂꯣꯏꯅ ꯁꯨꯝꯈ꯭ꯔꯦ ꯊꯕꯛ ꯁꯨꯕ ꯆꯠꯂꯤꯅꯦꯅ ꯇꯧꯔꯤꯗꯣ ꯅꯣꯡꯃꯇ ꯑꯩꯉꯣꯟꯗꯅꯦ ꯁꯤꯀꯤ ꯑꯝꯇ ꯁꯤꯟꯅꯕ ꯅꯠꯇꯦ ꯃꯧꯗꯨꯗ ꯂꯣꯏꯅ ꯄꯤꯁꯤꯜꯂꯝꯅꯤ ꯑꯩꯃ ꯑꯩꯈꯣꯏꯗꯤ ꯑꯗꯨꯗꯤ ꯈꯪꯗꯦꯅꯦ ꯑꯗꯨꯗꯤ ꯑꯉꯥꯡ ꯌꯥꯎꯗ꯭ꯔꯤꯕꯒꯤ ꯐꯔꯤꯅꯤ ꯃꯧ ꯑꯇꯣꯝꯕꯤꯒꯤ ꯃꯆꯥꯒ ꯌꯥꯎꯔꯛꯂꯕꯗꯤ ꯃꯁꯥꯒꯤ ꯁꯦꯜ ꯇꯨꯡꯁꯤꯟꯕ ꯄꯥꯝꯂꯛꯀꯅꯤꯗꯣ ꯑꯗꯨꯅ ꯈꯠꯅꯔꯛꯄ ꯌꯥꯅꯔꯛꯇꯕ ꯅꯨꯡꯉꯥꯏꯅꯗꯕ ꯂꯩꯔꯛꯀꯅꯤꯀꯣ ꯑꯩꯁꯨ ꯈꯜꯂꯤꯕꯅꯤꯅꯦ ꯑꯗꯨꯕꯨ ꯀꯝꯗꯧꯗꯣꯏꯅꯣ ꯈꯪꯗꯦꯗ ꯑꯗꯨꯒꯤꯕꯨ ꯑꯗꯨꯛ ꯂꯥꯏꯕꯗꯨꯕꯣ ꯆꯥꯛꯈꯨꯝ ꯑꯅꯤ ꯍꯦꯛ ꯊꯣꯛꯄ ꯑꯗꯨꯅ ꯐꯔꯕꯅꯤ ꯇꯣꯉꯥꯟ ꯊꯛ ꯂꯥꯎꯅ ꯄꯤꯖꯕ ꯃꯁꯥꯒꯤ ꯉꯝꯅ ꯍꯣꯠꯅꯔꯅꯔꯦꯗꯅ ꯑꯗꯨ ꯑꯣꯏꯔꯗꯤ ꯅꯪꯁꯨ ꯅꯀꯣꯛ ꯁꯥꯔꯣꯏ ꯍꯌꯦꯡꯋꯥꯏ ꯍꯣꯏꯅꯦ ꯍꯦ ꯃꯤꯃꯤ ꯑꯩꯗꯤ ꯈꯟꯕꯨ ꯈꯜꯂꯨꯗꯦ ꯑꯗꯨꯅ ꯐꯗꯧ ꯃꯥꯜꯂꯦ ꯑꯗꯨꯗꯤ ꯑꯩ ꯍꯦꯛꯇ ꯁꯤꯜꯂꯒꯦ ꯑꯁꯨꯝꯅ ꯂꯩꯀꯥꯏ ꯃꯤꯋꯥ ꯈꯔ ꯂꯧ ꯃꯆꯥ ꯑꯍꯟ ꯃꯃꯧ ꯌꯣꯟꯕ ꯂꯦꯞꯇꯤ ꯃꯤꯃꯥꯡꯗ ꯅꯝꯗꯨꯅ ꯐꯖꯕꯤ ꯂꯣꯟꯗꯥꯗ ꯍꯥꯏꯔꯗꯨꯅ ꯆꯥꯛꯈꯨꯝ ꯑꯅꯤ ꯊꯣꯛꯅ ꯆꯥꯅꯔꯝꯃꯤ ꯁꯦꯜ ꯊꯣꯛꯄ ꯃꯈꯣꯏꯒꯤ ꯋꯥꯗ꯭ꯔꯕꯁꯨ ꯁꯦꯜ ꯌꯥꯝꯅ ꯊꯣꯛꯆꯗꯕ ꯇꯣꯝꯊꯤꯜ ꯑꯃꯗꯤ ꯒꯪꯒꯥꯗꯤ ꯌꯥꯝꯅ ꯋꯥꯔꯝꯃꯤ ꯃꯆꯥ ꯑꯃꯁꯨ ꯌꯥꯎꯕꯒ ꯍꯥꯟꯅ ꯁꯨꯔꯝꯕ ꯊꯕꯛꯀꯤ ꯆꯥꯡꯗꯒꯤ ꯍꯧꯖꯤꯛꯅ ꯍꯦꯟꯅ ꯀꯟꯅ ꯁꯨꯔꯝꯃꯤ ꯅꯣꯡꯃꯒꯤ ꯃꯇꯝꯅꯤ ꯇꯣꯝꯊꯤꯟꯅ ꯍꯥꯏꯔꯔꯦ ꯏꯅꯥꯎꯒ ꯑꯩꯒꯗꯪꯅꯤ ꯍꯧꯖꯤꯛꯇꯤ ꯇꯣꯉꯥꯟꯁꯨ ꯆꯥꯅꯔꯕꯅꯤꯅ ꯑꯗꯨꯅ ꯐꯧꯁꯤꯗꯤ ꯇꯪꯈꯥꯏ ꯈꯥꯏꯕꯅ ꯐꯅꯤ ꯈꯜꯂꯦ ꯑꯩꯁꯨ ꯌꯥꯝꯅ ꯅꯨꯡꯉꯥꯏꯕꯃꯛꯇꯤ ꯅꯠꯇꯕꯅꯤ나 ꯑꯩꯁꯨ ꯍꯥꯏꯒꯦ ꯈꯜꯂꯝꯃꯤꯕꯅꯤ ꯅꯪꯅ ꯍꯧꯗꯣꯔꯛꯄ ꯇꯥꯟ ꯆꯞ ꯆꯥꯔꯦ ꯊꯥꯒꯤ ꯑꯣꯏꯅ ꯐꯧ ꯕꯣꯔꯥ ꯑꯅꯤ ꯂꯧꯔꯣ ꯃꯧꯗꯁꯨ ꯍꯥꯏꯔꯝꯃꯨ ꯏꯃꯥ 3 ꯐꯥꯅ ꯂꯧꯔꯒꯦ ꯑꯉꯥꯡꯁꯨ ꯁꯥꯟꯅꯔꯤꯅꯦ ꯇꯧꯔꯤꯁꯦ ꯆꯥꯕ ꯊꯛꯄ ꯌꯥꯝꯅ ꯇꯧꯕ ꯉꯝꯕ ꯅꯠꯇꯕꯅꯤꯅ ꯆꯥꯛꯅ ꯍꯦꯟꯅ ꯆꯥꯏ ꯃꯕꯨꯛ ꯋꯥꯠꯂꯁꯨ ꯅꯥꯔꯛꯀꯅꯤ ꯂꯧ ꯑꯁꯤ ꯎꯕꯗ ꯁꯦꯜꯗꯤ ꯅꯅꯥꯎ ꯅꯨꯄꯥꯒ ꯅꯅꯥꯎ ꯑꯇꯣꯝꯕꯤꯒꯅ ꯌꯥꯝꯅ ꯄꯨꯊꯣꯛꯈꯤꯕꯅꯤ ꯐꯔꯦ ꯂꯧꯔꯣ ꯏꯊꯥ ꯊꯥꯖꯗꯅ ꯏꯕꯦꯆꯥ ꯑꯍꯥꯟꯕ ꯃꯆꯥ ꯃꯤꯔꯣꯜꯂꯛꯂꯝꯃꯤ ꯃꯅꯦꯝ ꯊꯕꯥꯗꯤ ꯍꯔꯥꯎꯕꯅ ꯂꯣꯏꯔꯦ ꯄꯥꯝꯖꯕ ꯊꯃꯣꯏꯅ ꯈꯣꯏꯗꯥꯖꯕꯤ ꯃꯃꯧꯒꯤ ꯃꯁꯨ ꯎꯕ ꯐꯪꯂꯅꯤ ꯈꯟꯕꯗ ꯑꯗꯨꯕꯨ ꯏꯕꯦꯆꯥꯗꯤ ꯍꯥꯟꯅꯗꯒꯤ ꯏꯃꯨꯡ ꯃꯅꯨꯡꯒꯤ ꯊꯕꯛ ꯇꯧꯕꯒ ꯈꯔ ꯇꯟꯕꯒ ꯃꯄꯥ ꯆꯥꯅꯈ꯭ꯔꯦ ꯁꯨꯅꯤꯡꯗꯕ ꯍꯦꯟꯖꯤꯟꯈ꯭ꯔꯦ ꯇꯣꯉꯥꯟꯁꯨ ꯆꯥꯅꯔꯕꯅꯤꯅ ꯊꯕꯥꯅ ꯏꯃꯨꯡꯒꯤ ꯀꯨꯞꯅꯣꯝ ꯄꯨꯝꯕ ꯃꯥꯅ ꯂꯣꯏꯅ ꯍꯣꯠꯅꯔꯝꯃꯤ ꯐꯦꯡꯒꯦꯗ ꯀꯣꯟꯒꯁꯦ ꯇꯨꯝꯁꯟꯕ ꯃꯈꯩ ꯐꯦꯡꯊꯒꯦ ꯑꯌꯨꯛꯇꯒꯤ ꯏꯁꯥꯁꯦ ꯉꯥꯏꯍꯥꯛꯇ ꯐꯥꯎꯕ ꯆꯠꯊꯣꯛꯄ ꯁꯪꯗꯦꯕꯁꯦ ꯑꯣꯟꯊꯣꯛꯅ ꯋꯥꯈ꯭ꯔꯦ ꯋꯥꯅꯤꯌꯥ ꯄꯥꯡꯒꯜꯅꯒ ꯍꯜꯂꯛꯄꯅꯦ ꯏꯃꯥ ꯀꯥꯏꯗ ꯂꯩꯒꯦ ꯏꯃꯥꯕꯨ ꯀꯥꯏꯗ ꯂꯩꯒꯦ ꯃꯤ ꯀꯔꯤ ꯑꯃꯨꯛ ꯍꯥꯏꯔꯛꯇꯣꯏꯖꯥꯠꯅꯣ ꯇꯥꯔꯦ ꯁꯣꯝꯗ ꯂꯩꯅꯦ ꯀꯣꯟ ꯐꯦꯡꯐꯝꯗ ꯀꯩꯗꯧꯔꯒꯦ ꯂꯦꯡꯗꯅ ꯂꯩꯌꯨ ꯌꯥꯗ꯭ꯔꯣ ꯅꯪꯕꯣ ꯏꯃꯥꯅ ꯑꯗꯨꯝ ꯂꯥꯛꯑꯁꯨ ꯌꯥꯕꯗꯣ ꯏꯃꯥꯗꯤ ꯀꯧꯕꯒ ꯇꯥꯗꯕꯗꯨꯗ ꯑꯩ ꯍꯦꯛꯇ ꯍꯧꯒꯠꯂꯛꯑꯕꯅꯤ ꯑꯗꯣ ꯏꯃꯥꯅ ꯀꯣꯟ ꯐꯦꯡꯕ ꯂꯣꯏꯔꯒ ꯁꯪꯒꯣꯝ ꯈꯦꯔ ꯈꯤꯇ ꯍꯧꯕꯤꯌꯣ ꯑꯩ ꯌꯥꯝꯅ ꯆꯥꯅꯤꯡꯉꯦ ꯏꯃꯥ ꯍꯣꯏ ꯍꯧꯕꯤꯔꯛꯀꯦ ꯏꯃꯥ ꯍꯧꯔꯛꯀꯦꯀꯣ ꯍꯣꯏ ꯏꯃꯥ ꯏꯕꯦꯆꯥꯁꯨ ꯃꯕꯨꯛ ꯂꯨꯕ ꯅꯨꯄꯤꯅꯤꯅ ꯃꯅꯦꯝꯕꯨ ꯐꯖꯅ ꯁꯤꯖꯤꯟꯅꯔꯦ ꯃꯥꯅ ꯁꯦꯜ ꯊꯣꯛꯏ ꯆꯥꯕ ꯊꯛꯏ ꯍꯥꯏꯕꯒꯤ ꯃꯇꯥꯒꯨꯝ ꯃꯁꯥꯅ ꯇꯧꯕ ꯉꯝꯕ ꯊꯕꯛ ꯀꯌꯥꯗꯁꯨ ꯃꯅꯦꯝꯕꯨ ꯃꯈꯥ ꯇꯥꯕ ꯑꯃꯒꯨꯝ ꯄꯥꯈꯣꯟ ꯁꯤꯗꯨꯅ ꯁꯤꯖꯤꯟꯅꯔꯤ ꯃꯁꯤ ꯄꯨꯝꯕ ꯑꯆꯥꯟ ꯃꯤꯔꯥꯏ ナꯏꯕꯤ ꯊꯕꯥꯅ ꯊꯣꯛꯍꯟꯖꯕꯅꯤ ꯃꯃꯧꯕꯨ ꯊꯥꯒꯠꯇꯨꯅ ꯅꯋꯥꯡꯍꯟꯕꯅꯤ ꯅꯥꯀꯜ ꯑꯃꯗꯅ ꯇꯣꯝꯊꯤꯟꯅ ꯅꯨꯕꯦ ꯋꯥ ꯑꯝꯇ ꯈꯟꯅꯁꯤ ꯂꯥꯎꯅꯦ ꯅꯪꯕꯨ
ngak tu phamo nang na thabak se suk lep lep thi potha khar su tong ne nang bo na sa du wa ba ne ya roi kay hai gi tamo yam lu ba wari mali ko wa se tamo gi saktam se ubada khadi le ado sel pai ba mi dadi kishu le ba ga na te da hoi adu go ba kari wa no hayo khana se ai nga sai se isa langon bagi sana ba takpi bo ojaga wari kupna sanare lambi da thengadana aduda wafam mahari aingonda so nasa nupa na haifetam lambane aina thabak tawringai da sengna phajana tahawdre karigini haige isa langon bagi sana bada haithoi singthoi basina makhoi henda mi gi lamda pangthokadaba changdamnaba ma chakadaba oira male maduda langon basu chatnabagi khanbada yauri hairine ai su tabada yamna harauki adu basatpadada sel khadi changani chathok jasingi aduna sel khara thorang to haina hairine adugini na matha sarisi is sel kya mo hairke ai gi hausi oiri ba phibam siga karigumba chalhandre isagi asa ningba kaiga dawri bani kamdawni adune iwani na matik chahodrabasu isadi matik chana simba pami hotnaba tabani ngamnaba pakpa phangba nate khudong saba haibase aisu muruma pangki dawna ruki ado tangai phadrabadi inaw thousand dasu haifet hangsiro tangai phadragadi hangsi adu boidi hangdi hangningdabane moine khudi yingdiba mi yingsiga hayragadi fare ai thoki nangsu tawdubu tawzaru ahoi tamo asambani masin manaw phana nungsi sana leminaraklabasu haujikti magi imung amamam panaraklabanina haidoknaba sangde haibaduni masagi senlang na bokotnabagi ganga mana kuina sajaraklaba mapamdagi yamna wana pirakhiba fisakol adu yonthokpada tarami legaida fisakol adu ba apamba leirabadi lawbiyu haiduna hangba chale nongmagi matamni thaba mimiga wari tawrami thaba noi mawahangi nasu langwan badudi ama palamdaga yam chatawra maline moi sanabagi khanbada masu yauri ina taini nangbo nangbu khangdrami ha isu langwan babo ai di ta di ne nati nang di kanana haidina tari no ba noi gi ne mawhan ganga do ngarang se khoi da laklammi magi kon ama leibadu adu yon thokke lawgadaba mi khara thibiyu na hairami aina karigi no na hangbada hairambani ne sanabagi masagi ni na ai khoi daga di hai lakti ne aduna khangdi ne khoi di hangba ikai dana tongal ga sanabadu da hangdraba oirini khangdi ne aduna ra as imaw atombidusu mahong ama tawreda hek mirol khibadagi aise lekai koibaga amatta phangdra poni ngai hak sange ngasidi pamda chatkida nang hek sange aisu aduna ne thola ibasini hojik halakpaga ne adu sagega adu purauga adu tawrauga ada tawrauga na amtoiba thunga silaita phom khangdrawani haima adumaine hek tawbo oire aikhoina hainaruriduga aikhoi su isa pogli moi adumaine tawrti ko khangjade tawjarakte moi gi miron bana kamdawbano khangde aikhoi aina sune khara luna tawkhre aduna su soiraklabra khalai aisu amomu khara leiraga masa yaphraga pharakpri yeng kaidawruni manaru yaribra do ho amu yamna warakla kandane imaw hando ningsinglai nong mata ingonda wa phawba hangatna haiba ngamjapot nate thawda badi naradana ikhutta hamdana pijarakpa tayon nareda hojikti asumna matam kharasu hauki nongmagi matamni tomthinna atomba thawjal atomba taradi amta tholo iyambo amta haige kai hage da so kai lera sumdo bane naja nupa langon badu handak miram da sanaba chatnabagi khanbada masu yauri haima aidi nahangi khangbu khangde yam phaine dude phaye aduna magi thona sumang haninde aduna chalhalage na khale mane puning thawat pigadabani da so aduda chatpagi sel nugi phibam si kitang sadraga na yambase aduda inaugi leiragadi kitang logi na yamba mo khanjilake haige na kainoni da so adugi already aisu hojise nanaw nupigi masasu wai sangdabaga angang unagadabasu kuisilaktre do sel changadaba madam yamna leibasida aigisu khudong kitang chadaw mantre aigisu
ꯑꯉꯝꯕ ꯂꯥꯡꯃꯟꯕꯅ ꯆꯠꯄꯗ ꯈꯨꯄꯥꯏ ꯁꯦꯜ ꯑꯣꯏꯅꯕꯗꯤ ꯑꯗꯨꯝ ꯍꯥꯞꯄꯤꯅꯤꯗ ꯑꯗꯨ ꯅꯠꯇ꯭ꯔꯒꯗꯤ ꯎꯄꯥꯏ ꯂꯩꯗꯧ ꯃꯥꯟꯗꯦꯕꯣ ꯅꯪꯅ ꯂꯩꯇ꯭ꯔꯕꯗꯤ ꯀꯩꯁꯨ ꯀꯥꯏꯗꯦꯗ ꯐꯔꯦ ꯐꯔꯦ ꯑꯇꯣꯞꯄꯗ ꯈꯔ ꯑꯝꯇ ꯇꯥꯆꯧ ꯍꯪꯈꯤꯒꯦ ꯑꯁꯨꯝꯅ ꯇꯣꯝꯊꯤꯟ ꯃꯔꯨ ꯂꯨꯛꯊꯅ ꯆꯠꯈꯤ ꯊꯧꯖꯥꯜ ꯏꯃꯨꯡꯗ ꯆꯪꯂꯛꯂꯤ ꯏꯕꯦꯆꯥꯅ ꯁꯦꯜ ꯍꯥꯏꯔꯤ ꯑꯣꯏꯔꯝꯅꯤꯅꯦ ꯅꯣꯏ ꯇꯥꯆꯧꯅ ꯏꯆꯥ ꯂꯥꯡꯃꯟꯕꯒꯤ ꯁꯥꯟꯅꯕ ꯆꯠꯅꯕꯒꯤ ꯁꯦꯜꯅꯤ ꯌꯥꯝ ꯇꯧꯅꯤꯡꯕꯅꯦ ꯑꯩꯁꯨ ꯅꯪ ꯍꯦꯛ ꯈꯥꯝꯕꯁꯤꯗ ꯀꯩꯅꯣ ꯅꯪ ꯉꯥꯡꯉꯤꯗꯨꯕꯣ ꯏꯆꯥꯁꯤ ꯀꯩꯝꯇ ꯈꯟꯗ꯭ꯔꯕ꯭ꯔꯣ 이상하게 하나 칸다비다 미기 하나 칼라가 타박 덕시 해브러 낭시디바 ꯑꯗꯨꯗ ꯇꯥꯆꯧꯅ ꯑꯩꯒꯤ ꯍꯣꯠꯅꯔꯛꯈꯤꯕ ꯃꯌꯥꯝꯗꯨꯗ ꯑꯩꯅ ꯇꯧꯔꯤꯁꯤꯒꯗꯤ ꯆꯥꯟꯅꯗ꯭ꯔꯕꯅꯤ ꯑꯩꯒꯤ ꯍꯦꯛ ꯈꯜꯂꯤꯉꯩꯗ ꯃꯁꯥꯒꯤ ꯄꯨꯟꯁꯤꯒꯤ ꯍꯤꯡꯅꯕꯒꯤ ꯂꯝꯕꯤ ꯐꯥꯎꯕ ꯊꯥꯗꯣꯛ ꯀꯠꯊꯣꯔꯛꯈꯤꯕ ꯏꯌꯥꯝꯕꯅꯤ ꯍꯧꯔꯛꯑꯅꯤ ꯃꯥꯒꯤ ꯍꯧꯅꯕꯤ ꯑꯗꯨꯗꯤ ꯇꯧꯐꯝ ꯊꯣꯛꯄꯅꯤ ꯃꯌꯥꯝꯕ ꯑꯣꯏꯕꯒꯤ ꯅꯪꯅ ꯑꯍꯟ ꯑꯣꯏꯔꯁꯨ ꯇꯧꯅꯤ ꯀꯩꯅꯣ ꯀꯩꯅꯣ ꯈꯪꯗꯦꯃꯤ ꯍꯣꯏꯁꯦ ꯍꯣꯏꯁꯦ ꯌꯥꯔꯦ ꯅꯪꯅ ꯍꯥꯏꯕꯅ ꯂꯣꯏꯅ ꯆꯨꯝꯃꯤ 이마도부 짝을 그러자로 아이 타박 땡기니네 이마 이마 ꯑꯁꯨꯝꯅ ꯃꯇꯝ ꯈꯔꯁꯨ ꯍꯧꯈ꯭ꯔꯦ ꯃꯆꯥ ꯂꯥꯡꯒꯣꯟꯕꯅ ꯆꯠꯀꯗꯕ ꯅꯨꯃꯤꯠ ꯑꯗꯨꯒꯤ ꯑꯌꯨꯛꯀꯤ ꯃꯇꯝꯅꯤ ꯃꯄꯥ ꯃꯃꯥ ꯑꯅꯤꯅ ꯋꯥꯅ ꯍꯣꯠꯅꯖꯗꯨꯅ ꯂꯩꯖꯕ ꯃꯥꯟ ꯆꯥꯡ ꯈꯔ ꯌꯣꯜꯂꯒ ꯌꯥꯝꯅ ꯋꯥꯅ ꯁꯦꯜ ꯑꯗꯨ ꯁꯨꯅꯕ ꯂꯥꯡꯈꯠꯇꯨꯅ ꯁꯦꯝ ꯁꯥꯔꯦ ꯃꯄꯥ ꯃꯃꯥ ꯑꯅꯤꯅ ꯍꯣꯠꯅꯕ ꯈꯨꯗꯤꯡꯃꯛ ꯂꯥꯡꯒꯣꯟꯕꯅ ꯈꯪꯏ ꯃꯔꯝ ꯑꯗꯨꯅ ꯃꯥꯒꯤ ꯊꯃꯣꯏꯗꯁꯨ ꯁꯤꯡꯅꯕ ꯑꯃꯒ ꯂꯣꯏꯅꯅ ꯃꯥꯏ ꯄꯥꯛꯇꯨꯅ ꯍꯜꯂꯛꯀꯅꯤ ꯍꯥꯏꯅ ꯈꯟꯖꯩ ꯃꯔꯝ ꯑꯗꯨꯅ ꯃꯥꯒꯤ ꯊꯃꯣꯏꯗꯁꯨ ꯁꯤꯡꯅꯕ ꯑꯃꯒ ꯂꯣꯏꯅꯅ ꯃꯥꯏ ꯄꯥꯛꯇꯨꯅ ꯍꯜꯂꯛꯀꯅꯤ ꯍꯥꯏꯅ ꯈꯟꯖꯩ ꯆꯠꯂꯝꯗꯥꯏ ꯃꯤꯀꯨꯞꯅ ꯂꯥꯛꯂꯕꯗ ꯂꯥꯏꯒꯨꯝꯂꯕ ꯃꯃꯥ ꯃꯄꯥ ꯑꯅꯤꯒꯤ ꯃꯥꯡꯒꯣꯜ ꯅꯤꯖꯔꯤ ꯃꯃꯥ ꯃꯄꯥ ꯑꯣꯏꯕ ꯑꯅꯤꯅꯁꯨ ꯃꯆꯥꯕꯨ ꯊꯃꯣꯏꯒꯤ ꯃꯤꯅꯨꯡꯁꯤꯗꯅ ꯌꯣꯝꯂꯕ ꯃꯥꯡꯒꯣꯜ ꯀꯌꯥ ꯄꯤꯔꯤ ꯌꯥꯔꯦ ꯌꯥꯔꯦ ꯍꯧꯒꯠꯂꯣ ꯏꯆꯥꯁꯤꯗꯤ ꯇꯦꯛꯇ ꯀꯥꯏꯗ ꯅꯀꯣꯛ ꯐꯥꯎꯕ ꯖꯤꯛꯇꯅ ꯃꯥꯏ ꯄꯥꯛꯅ ꯍꯜꯂꯣ ꯏꯆꯥꯁꯤꯗꯤ ꯍꯧꯒꯠꯂꯣ 이마ꯒꯤ ꯏꯕꯨꯡ ꯂꯥꯡꯒꯣꯟꯕ ꯏꯆꯥꯗꯤ ꯂꯥꯡꯒꯣꯜ ꯑꯃꯗꯒꯤ ꯂꯥꯡꯒꯣꯜ ꯑꯃꯕꯨ ꯑꯣꯜꯍꯟꯕ ꯍꯣꯡꯍꯟꯕ ꯉꯝꯕꯅꯤ 이마ꯅ ꯏꯆꯥꯕꯨ ꯉꯥꯏꯔꯝꯒꯦ ꯏꯆꯥꯅ ꯃꯤꯀꯣꯛ ꯊꯣꯡꯅ ꯃꯥꯏ ꯄꯥꯛꯅ ꯂꯥꯏꯔꯕ ꯅꯃꯥꯟꯅꯕ ꯑꯅꯤꯕꯨ ꯃꯤꯌꯥꯝ ꯃꯥꯡꯗ ꯍꯔꯥꯎ ꯃꯃꯣꯟ ꯃꯤꯅꯣꯛ ꯇꯝꯕ ꯐꯪꯍꯟꯕ ꯅꯨꯃꯤꯠꯇꯣ 이마ꯅ ꯏꯆꯥꯒꯤ ꯇꯦꯛꯇ ꯀꯥꯏꯗꯅꯕ ꯃꯄꯨ ꯃꯍꯥꯛꯇꯁꯨ ꯅꯨꯡꯇꯤ ꯅꯨꯃꯤꯠ ꯈꯨꯗꯤꯡꯒꯤ ꯅꯤꯖꯒꯦꯀꯣ ꯏꯆꯥ ꯃꯥꯏ ꯄꯥꯛꯂꯛꯎꯀꯣ 이마 नसा सोइदना इमा बाबागी निंग थुंगनगनी आई चलुखीगो इमा असुमना चटनबगी थोलपदा थोंगालदा मबोक थाबा थेंगरमी इबुंगा बुबोकता खुरमो मांगोल नियो बुबो नसु सानाबा चलुखीगे बुबोक फजना लेरमो इमा सा यामना कप्पने बुबोकना थेंबिरमो नंग चतौरियबा से सेल खरसे पाइसिलो लंबीदा चानिंगबा अमा लेदुना चाव फिराइदा चेटना किसिंदुना मुसुप सुपलबा सेल खरा लौथोक्तुना पिरई थाबा वखंदी खजिक तारबनी अदुगा मचा ममौनसु सेल सिनदबा कुइरबनी अदुना मरम ओइरगा सेल यामना पाइद्रे मागी लेजबा खरा पिरकबनी मसुना सखिबा माइकैदु येंगहौदुना खुइथरबा मिट अदु हाइफे तैथोकजै फिजिदुना असुमना मतम खरसु हौख्रे इबेजासु मचानुपा अमा फंगजरमी मचानुपा अदु पोकपा इकुई कुइद्रिङैदा मपामदा अदुमक चटख्रे मचानुपा थौजारसु अदुम इनख्रे नोंमगी मतमनी थाबाना हेदुना लेरमी होय मा वारेदा कोई मा लौसिनबिरो ननाइबु अरे वाय हाय देखो इसिंग खिता थकनिंख्रेदा इसे मसा पोक्लबनीदो हाइदना मागी नुपीगी मपामदा हेक्ता लेथोखिने ममा आई नारीगा से हुंदोक्लमलगा लाइबक फैदको ऐसे हाय इमा हाय कनानो हा गंगा ऐनी इमा नमो हन्नी नसानुपासु यावरकली इमा करी चारगे इमाबो हक्सांगदो याम सोक्सिना उरे इनाव खोयमता लेट्रगा अखोइदा हेक्ट्री कइगिनो इमा ऐना चाबा याबा खरा पुरकलिए सीसी सासिनसे चाद्रदि कल्लोये इमा हा चानबा इमा इसिंग किता थके इसिंग थकनिंगमना खौरांगे मोइन असोमदा लेरसु हाइफेट हाइरमबदी फगदबनि थौजालसु हाइररोय ममा नुसिबा खंगदबनि
मागी नुपी कीबदा फरबने लेख्रसनु केमता खलुरनु से इमा अदुगी वादो पुथोकना रुइसी अदुई सरुक्ति इमा हक्सांग दुकन्नब अमता तौसी वखलना सुने चादा थक्ता तौरदी कन्बा ngamaruye इमा केमता खलुनु इमा नसाना मो इखोई असुगमना लेरिसिदी इनाउ लिद्रसु आई लेसिदी इमा इमाना नसाई बुइन थोक्लबसु इमा बुदी नसाना कयंगैदसु इंथोक्लो इमा नंगदे एगी इमाने अमा खक्तने ताइबंगसिदा अनि सुदी इमा खक्तने पाबुंग लेट्रबदा इमाने इखोइबु चाउनब कयादा वाना योरखिबा नसाना कइदुंगदा कौबा लेते इमा की असौबा तौथेन इसादी पुक्सेल वाखल सौबने इसादी तोमथेन nganbane imana ichaga imauga achahan mirai naidu manaba mitiyeng ni yengba ngamdabadagi thokpa ngaktan imabu na khoina mukta ngakpiyu ko ima mai thire na khoi gi dapamda ima mai thire ima adamna haideda karigino tigam khanjili do ima nasaga namogana soikiba kayabusu imana ngakpiyo ima nangkalo hayeng sa nasu nupa langon basu yumna laani haire nasu langon bana ten kapi masana aduda malim gi leba kayadagi lakpa sanaroi singbu mai thiba piduna iramda masigi mai purukduna sanagi takaman phangduna hayeng la adoine nasu pangamnaba ima kandaba yadabani ma ha isuna isubu hayeng sanagi takaman puduna laibak miyang mangda mai pak na laklagadaba nungaire ima nungaire isugi pau tabada mabok aigi athenba wakhana mabu aigi minungsi fazana phangjakhidraba isuna aibu miyam mangda ikai khumnaba utuna chawthokjana aikhoi awangba thakta lehellagadaba ko pele ima pele asauba imau nakhoi anina thamoi sengna kanada sulandana nasabu sembagi mahaini ko asumna namit adu hauki langwan banamang thangduna lay paring kaya namang tuhugtuna momon minok tamnaduna mi mayamga loina nalakwa adu ubada thaba dongthin ganga haraubana loikri mittagi pirang ihuraktaba ngamde masagi masugi mai paklaba mikup asidabuni mama mapa oibasingna khaurang na ngaijariba bubo nasulakle ima pabung nasulakle nasa mai pangna halaklabani isu apo kilangwan ba isu di at ang ba isu ne langwan lang dai di ba lakpa ni isu di tawlu kuding mai pak pa daw kayo ko isu di pele ibok pele isu na mai pang na tek takay da halakpa se ibok pele langwan ba na lawrakpa sanagi takaman adu mabok thabagi mangakta sizinbi aduga makhoi punna harauna noksei thabana thauzal amadi ibe sabu su kauraduna wakhal taminaduna warakwaten phajana tawduna hanagi matawgum amata oina punna leiminaduna imung ado nungaina ingna chingna panki